ꯃꯌꯥꯝ ꯌꯦꯡꯉꯨ꯫ ꯌꯨꯝꯗ ꯂꯝꯄꯥꯛ ꯂꯝꯄꯥꯛꯀ ꯊꯥꯔꯒ ꯍꯧꯕꯗꯣ, ꯑꯗꯨꯗꯨꯒꯤ ꯇꯥꯏꯞꯇ ꯇꯧꯕ ꯋꯥꯅꯤ꯫ ꯊꯥ ꯑꯃ ꯆꯞ ꯆꯥꯅ ꯐꯥꯔꯦꯀꯣ꯫ ꯍꯧꯖꯤꯛꯇꯤ ꯅꯣꯡꯖꯨ ꯄꯟꯊꯥ ꯅꯠꯇꯕꯅꯤꯅ ꯅꯥꯀꯨꯞꯄꯤꯁꯦ ꯀꯩꯅꯣ ꯈꯤꯇꯪ ꯊꯤꯜꯂꯦꯕꯀꯣ꯫ ꯑꯩꯈꯣꯏ ꯁꯤ ꯌꯦꯡꯕꯗ ꯌꯥꯝ ꯀꯨꯡꯅ ꯊꯥꯖꯤꯟꯕ ꯃꯥꯟꯕꯩ ꯋꯥꯅꯦꯕ, ꯁꯤ ꯌꯥꯝ ꯀꯨꯡꯕꯩ ꯅꯠꯇꯦꯕ, ꯐꯕꯒꯤꯅꯦꯕꯀꯣ꯫ ꯀꯩꯅꯣꯁꯦ, ꯄꯦꯔꯨꯛꯁꯦ ꯂꯩꯔꯦ, ꯅꯨꯡꯒꯥꯏ ꯄꯦꯔꯨꯛꯁꯦ, ꯅꯥꯀꯨꯞꯄꯤ ꯁꯤꯗꯩꯗ ꯑꯅꯤ ꯂꯩꯔꯦ, ꯅꯄꯥꯛꯄꯤ ꯁꯤꯗ ꯂꯩꯔꯦ, ꯅꯄꯥꯛꯄꯤꯒꯤ ꯃꯈꯥꯗ ꯑꯋꯥ ꯐꯗꯤꯒꯣꯝ ꯂꯩꯈ꯭ꯔꯦ, ꯑꯗꯨꯒ ꯁꯤꯗꯅ ꯀꯩꯅꯣꯁꯨ꯫ ꯀꯔꯤꯑꯕ, ꯀꯦꯡꯉꯣꯏ꯫ ꯍꯦꯜꯂꯣ ꯃꯌꯥꯝ, ꯉꯁꯤꯁꯦ ꯑꯩꯈꯣꯏꯒꯤ ꯄꯣꯠ ꯌꯣꯟꯕ ꯅꯨꯃꯤꯠ ꯇꯥꯏ, ꯁꯟꯗꯦ ꯅꯨꯃꯤꯠ꯫ ꯑꯗꯣ ꯄꯣꯠ ꯆꯩꯁꯦ ꯈꯔ ꯍꯦꯛꯀꯦꯅ ꯃꯊꯛ ꯀꯥꯈꯠꯂꯛꯑꯝꯃꯤꯅꯦ꯫ ꯑꯗꯣ ꯃꯌꯥꯝ, INA market get number 2ꯗ ꯉꯁꯤ ꯁꯨꯡꯁꯣꯏ ꯁꯣꯏꯗꯅ ꯂꯥꯛꯄꯤꯔꯣꯀꯣ ꯃꯌꯥꯝ꯫ ꯑꯗꯨꯗꯤ ꯄꯣꯠ ꯍꯦꯛꯄ ꯍꯧꯊꯔꯛꯑꯒꯦ ꯃꯌꯥꯝ꯫ ꯑꯍꯥꯟꯕꯗ ꯀꯩꯅꯣꯗꯤ, ꯅꯥꯀꯨꯞꯄꯤꯗꯤ ꯍꯧꯒꯦ ꯍꯥꯏꯔꯥ? ꯅꯥꯀꯨꯞꯄꯤꯗꯒꯤ ꯍꯥꯟꯅ ꯍꯧꯔꯁꯤꯔꯥ? ꯅꯥꯀꯨꯞꯄꯤ ꯂꯦꯟꯊꯔꯁꯤꯁꯦ꯫ ꯁꯦ, ꯑꯩꯈꯣꯏ ꯁꯤꯗꯩꯗ ꯀꯩꯅꯣ ꯑꯃꯁꯨ ꯂꯥꯛꯑꯦ꯫ ꯁꯤꯗꯩꯗ ꯀꯣꯟ ꯂꯩꯔꯦ, ꯄꯔꯤ ꯑꯃꯁꯨ ꯂꯥꯛꯑꯦ, ꯖꯥꯗꯨꯒꯤ ꯄꯔꯤ꯫ ꯃꯁꯤ ꯀꯩꯅꯣꯁꯦ, ꯃꯁꯛ ꯏꯟꯊꯣꯛ ꯊꯤꯈ꯭ꯔꯦꯗ꯫ ꯅꯥꯀꯨꯞꯄꯤ ꯃꯌꯥꯝꯁꯦ ꯑꯝꯇ ꯌꯦꯡꯉꯛꯑꯣ, ꯅꯥꯀꯨꯞꯄꯤ ꯊꯤꯈ꯭ꯔꯦ꯫ ꯃꯌꯥꯝꯁꯦ ꯐꯣꯇꯣ ꯑꯝꯇ ꯅꯝꯃꯛꯑꯣ꯫ ꯐꯖꯩ꯫ ꯐꯖꯕ꯭ꯔꯥ? ꯑꯩꯗꯤ ꯊꯤꯕꯩ ꯅꯤꯡꯉꯨꯔꯦ꯫ ꯐꯣꯇꯣ ꯑꯝꯇ ꯅꯝꯃꯛꯑꯣ꯫ ꯑꯁꯣꯝ ꯅꯥꯀꯟꯗ꯫ ꯁꯤ ꯃꯌꯥꯝꯁꯦ ꯎꯍꯜꯂꯣ꯫ ꯊꯣꯏ, ꯊꯣꯏ, ꯍꯟꯗꯣꯛꯑꯣ꯫ ꯅꯪ ꯂꯥꯛꯑꯣ꯫ ꯚꯤꯗꯤꯑꯣꯔꯣ, ꯐꯣꯇꯣꯔꯣ? ꯐꯣꯇꯣ ꯅꯝꯃꯛꯑꯁꯦ, ꯚꯤꯗꯤꯑꯣ꯫ ꯌꯥꯔꯦ, ꯌꯥꯔꯦ, ꯃꯌꯥꯝ, ꯁꯤꯒꯤ ꯅꯥꯀꯨꯞꯄꯤꯁꯤꯅꯦ ꯑꯩꯈꯣꯏ ꯍꯧꯖꯤꯛ ꯍꯦꯛꯊꯔꯛꯇꯣꯏꯁꯦ꯫ ꯑꯗꯣ ꯊꯥ ꯑꯃ ꯆꯞ ꯆꯥꯅ ꯐꯥꯔꯦꯀꯣ꯫ ꯍꯧꯖꯤꯛꯇꯤ ꯅꯣꯡꯖꯨ ꯄꯟꯊꯥ ꯅꯠꯇꯕꯅꯤꯅ ꯅꯥꯀꯨꯞꯄꯤꯁꯦ ꯀꯩꯅꯣ ꯈꯤꯇꯪ ꯊꯤꯜꯂꯦꯕꯀꯣ꯫ ꯁꯦ, ꯄꯄꯥ ꯚꯤꯗꯤꯑꯣ ꯅꯝꯒꯦ, ꯑꯝꯇ ꯂꯥꯡꯀꯅꯨ꯫ ꯑꯗꯣ ꯀꯩꯅꯣ, ꯀꯔꯤ, ꯅꯣꯡꯖꯨ ꯊꯥ ꯃꯇꯝꯗꯗꯤ ꯊꯥ ꯃꯈꯥꯏ ꯑꯃꯃꯝꯗ ꯂꯦꯟꯕ ꯌꯥꯅꯤꯑꯕ꯫ ꯍꯧꯖꯤꯛꯇꯤ ꯊꯥ ꯑꯃꯃꯝ ꯆꯪꯉꯤ ꯍꯥꯏꯇꯥꯔꯦ꯫ ꯇꯧꯕꯨꯗꯤ ꯑꯩꯈꯣꯏꯅꯁꯨ ꯈꯤꯇꯪ ꯁꯣꯝꯗ ꯐꯔꯛ ꯇꯥꯅꯕꯒꯤ ꯃꯇꯝ ꯈꯔ ꯍꯦꯟꯅꯁꯨ ꯂꯦꯞꯄꯅꯤ꯫ ꯊꯥ ꯐꯥꯕꯥꯠꯇ꯭ꯔꯤꯉꯩꯗ 20, 25 ꯗꯦꯖꯃꯨꯛꯇ ꯌꯥꯔꯝꯕꯁꯨ ꯌꯥꯏ꯫ ꯑꯗꯣ ꯍꯧꯖꯤꯛꯇꯤ ꯃꯄꯨꯡ ꯐꯖꯅ ꯐꯥꯔꯦ꯫ ꯁꯨꯃꯥꯏꯅ ꯃꯄꯨꯡ ꯐꯥꯔ ꯂꯦꯟꯕꯁꯤꯅ ꯋꯥꯈꯜ ꯅꯨꯡꯉꯥꯏꯌꯦꯕꯀꯣ꯫ ꯍꯥꯏꯗꯤ ꯀꯩꯅꯣ ꯇꯧꯔꯤꯉꯩꯗ, ꯈꯔ ꯄꯤꯛꯏꯉꯩꯗ ꯂꯦꯟꯕꯗꯣ ꯅꯨꯡꯉꯥꯏꯇꯕ ꯍꯥꯏꯇꯥꯔꯦ꯫ ꯑꯩꯈꯣꯏꯒꯤ ꯁꯤꯁꯦ ꯐꯠ ꯂꯥꯎꯅ ꯂꯦꯟꯕ ꯌꯥꯗ꯭ꯔꯤꯁꯤꯅ ꯑꯃꯨꯛ ꯕꯥꯁꯀꯦꯠ ꯑꯣꯏꯕꯁꯦ꯫ ꯈꯨꯠ ꯊꯤꯡꯖꯤꯟꯐꯝꯗꯣ꯫ ꯇꯥꯏꯌꯦ꯫ ꯁꯤꯗ ꯃꯃꯥ ꯍꯥꯞꯄꯛꯀꯦ꯫ ꯃꯥ ꯍꯥꯞꯀꯦ ꯍꯥꯏꯌꯦ꯫ ꯃꯈꯣꯛ ꯃꯈꯣꯛꯇꯣ ꯑꯗꯨꯝ ꯆꯥꯡ ꯃꯥꯟꯅꯅ ꯍꯥꯞꯄꯨꯀꯣ꯫ ꯆꯞ ꯃꯥꯟꯅꯅ ꯍꯥꯞꯄꯨꯀꯣ꯫ ꯍꯩꯕꯅꯤꯗ ꯊꯣꯏꯊꯣꯏꯁꯦ, ꯑꯗꯨꯃꯥꯏꯅ꯫ ꯃꯌꯥꯝꯅꯗꯤ ꯍꯥꯏꯔꯛꯄ ꯌꯥꯎꯕꯅꯦ, ꯊꯥꯡꯅ ꯒ꯭ꯔꯣ ꯒ꯭ꯔꯣ ꯂꯦꯜꯂꯨ ꯌꯥꯗ꯭ꯔꯥꯅ ꯍꯥꯏꯕꯅꯦꯕꯀꯣ꯫ ꯑꯗꯨꯅ ꯊꯨꯅꯤꯅ꯫ ꯊꯥꯡꯅ ꯕꯠ ꯕꯠ ꯂꯦꯟꯕꯗꯨ ꯅꯨꯡꯉꯥꯏꯇꯕ꯭ꯔꯥ? ꯈꯨꯠ ꯊꯤꯡꯖꯤꯟꯐꯝꯗ? ꯈꯨꯠ ꯊꯤꯡꯖꯤꯟꯐꯝꯁꯤꯒꯤꯅꯦꯕ ꯅꯨꯡꯉꯥꯏꯇ꯭ꯔꯤꯁꯦ꯫ ꯑꯇꯩꯒꯤ ꯅꯠꯇꯦꯕ꯫ ꯁꯨꯝꯆꯤꯠ ꯃꯥꯟꯗ꯭ꯔꯣ? ꯁꯨꯝꯆꯤꯠ ꯁꯤꯠꯀꯦꯅ꯫ ꯁꯨꯝꯆꯤꯠ ꯃꯥꯜꯂꯦ꯫ ꯕ꯭ꯂꯦꯁꯤꯅ ꯃꯔꯣꯏꯁꯦ ꯁꯨꯝꯆꯤꯠ ꯃꯥꯜꯂꯦ꯫ ꯅꯣ꯫ ꯕ꯭ꯂꯦꯁꯤ ꯀꯥꯔꯟ ꯇꯧꯅꯨꯀꯣ꯫ ꯀꯥꯔꯟ ꯖꯥꯎ ꯑꯣꯟꯒꯅꯨꯀꯣ꯫ ꯕꯥꯁꯀꯦꯠ ꯑꯃ ꯍꯧꯖꯤꯛ ꯂꯦꯟꯕ ꯂꯣꯏꯔꯦ꯫ ꯕꯥꯁꯀꯦꯠꯁꯦ ꯆꯥꯡ ꯃꯥꯟꯅꯗꯦꯕꯀꯣ꯫ ꯑꯩꯈꯣꯏꯅ ꯍꯧꯖꯤꯛ ꯀꯩꯅꯣ ꯇꯧꯔꯤꯕ ꯕꯥꯁꯀꯦꯠ ꯁ꯭ꯋꯥꯏꯁꯦ, ꯁꯤ ꯑꯍꯨꯝꯁꯤꯗꯤ ꯌꯥꯝ ꯐꯩꯀꯣ꯫ ꯑꯗꯨꯒ ꯁꯤꯒꯤ ꯃꯔꯛꯁꯤꯗ ꯈꯤꯇꯪ ꯄꯥꯡꯗꯕ ꯑꯃ ꯑꯅꯤ ꯑꯃꯨꯛ ꯌꯥꯎꯋꯦ꯫ ꯑꯗꯨ ꯃꯈꯥꯒꯤ ꯑꯅꯤꯁꯤꯃꯨꯛ ꯌꯥꯝ ꯐꯩ꯫ ꯁꯤ ꯕꯥꯁꯀꯦꯠ ꯑꯃꯗꯒꯤ ꯊꯣꯛꯂꯛꯏ ꯃꯔꯣꯏꯁꯤꯅ ꯁꯤ ꯍꯩꯗꯣꯛꯀꯅꯤ ꯃꯆꯥꯗꯣ꯫ ꯑꯗꯨꯒ ꯉꯁꯤꯗꯤ ꯑꯋꯥ ꯐꯗꯤꯒꯣꯝꯁꯦ ꯈꯤꯇꯪꯒ ꯍꯦꯛꯀꯦ꯫ ꯑꯋꯥ ꯐꯗꯤꯒꯣꯝꯁꯤꯁꯨ ꯃꯌꯥꯝ ꯑꯋꯥ ꯐꯗꯤꯒꯣꯝ ꯄꯥꯝꯃꯦ ꯍꯥꯏꯔꯛꯄ ꯃꯤ ꯌꯥꯎꯋꯦ꯫ ꯑꯗꯨꯗꯨꯅ ꯑꯋꯥ ꯐꯗꯤꯒꯣꯝꯁꯦ ꯈꯤꯇꯪ ꯑꯃꯒ ꯍꯦꯛꯈꯤꯒꯦ꯫ ꯑꯩꯈꯣꯏ ꯁꯤ ꯌꯦꯡꯕꯗ ꯌꯥꯝ ꯀꯨꯡꯅ ꯊꯥꯖꯤꯟꯕ ꯃꯥꯟꯕꯩ ꯋꯥꯅꯦꯕ, ꯁꯤ ꯌꯥꯝ ꯀꯨꯡꯕꯩ ꯅꯠꯇꯦꯕ, ꯐꯕꯒꯤꯅꯦꯕꯀꯣ꯫ ꯍꯣꯔꯦꯟ ꯍꯦꯛꯑꯀꯥꯟꯗꯗꯤ ꯑꯃꯨꯛ ꯆꯔꯟ ꯆꯔꯟ ꯂꯥꯎꯔꯅꯤ꯫ ꯍꯧꯖꯤꯛꯐꯥꯎꯗ ꯕꯥꯁꯀꯦꯠ ꯑꯃ, ꯑꯅꯤ, ꯑꯍꯨꯝ, ꯕꯥꯁꯀꯦꯠ ꯃꯔꯤ ꯂꯣꯏꯁꯤꯜꯂꯛꯀꯗꯧꯔꯦ꯫ ꯑꯗꯨꯒꯤ ꯕꯥꯁꯀꯦꯠ ꯃꯔꯛꯀꯤ ꯑꯃ ꯑꯅꯤꯗꯨꯗꯤ ꯀꯩꯅꯣ ꯄꯥꯡꯗꯕꯅꯦ ꯈꯔ꯫ ꯁꯤꯒꯤꯁꯤꯃ ꯑꯅꯤ, ꯑꯍꯨꯝ, ꯕꯥꯁꯀꯦꯠ ꯑꯍꯨꯝꯁꯦ ꯃꯔꯛꯇ ꯑꯩꯈꯣꯏꯒꯤ ꯐꯖꯕꯁꯨ ꯌꯥꯎꯔꯒ ꯈꯔ ꯐꯕ ꯋꯥꯠꯄꯁꯨ ꯌꯥꯎꯔꯒ ꯃꯤꯛꯁ ꯇꯧꯕꯅꯦꯕ꯫ ꯑꯗꯨꯅ ꯄꯣꯠꯊꯣꯛ ꯈꯔ ꯍꯟꯊꯔꯅꯤ ꯑꯅꯤꯗꯨꯃ, ꯑꯍꯨꯝꯗꯨꯃ꯫ ꯅꯪꯒꯤ ꯀꯩꯅꯣꯗꯣ, ꯀꯣꯝꯄꯥꯛ ꯃꯇꯣꯟꯁꯦ ꯑꯁꯣꯝ ꯑꯝꯇ ꯑꯣꯟꯁꯤꯜꯍꯜꯂꯨꯅꯦ꯫ ꯌꯥꯏ, ꯌꯥꯏ꯫ ꯃꯌꯥꯝ ꯍꯧꯖꯤꯛꯐꯥꯎꯗ ꯁꯤꯈꯩ ꯍꯦꯛꯑꯦ꯫ ꯀꯣꯝꯄꯥꯛ ꯑꯆꯧꯕꯗꯨꯅꯤꯀꯣ ꯃꯌꯥꯝ꯫ ꯍꯧꯗꯣꯡ ꯂꯥꯛꯏꯔꯣ? ꯇꯣ, ꯑꯥꯗ ꯍꯧꯗꯣꯡ ꯑꯃ ꯂꯥꯛꯑꯦ, ꯊꯣꯏꯊꯣꯏꯅ꯫ ꯑꯁꯤꯗꯤ ꯕ꯭ꯂꯦꯁꯤꯒꯤ ꯐ꯭ꯔꯦꯟ ꯃꯥꯜꯂꯦ꯫ ꯈꯣꯠꯆꯔꯛꯀꯅꯤ꯫ ꯂꯥꯞꯅ ꯌꯦꯡꯕ ꯌꯥꯏ, ꯍꯧꯗꯣꯡ ꯆꯣꯡꯕ ꯌꯥꯗꯦ꯫ ꯅꯛꯁꯜꯂꯨꯅꯨ, ꯈꯣꯠꯂꯛꯀꯅꯤ꯫ ꯆꯣꯡꯕ ꯌꯥꯗꯦ꯫ ꯃꯌꯥꯝ, ꯑꯩꯈꯣꯏ ꯉꯁꯥꯏꯒꯤ ꯑꯋꯥ ꯐꯗꯤꯒꯣꯝ ꯌꯥꯝ ꯀꯨꯡꯕ ꯃꯥꯜꯂꯝꯕꯗ ꯇꯨ ꯍꯦꯛꯇꯣꯛꯈ꯭ꯔꯕ ꯃꯇꯨꯡꯗ ꯁꯨꯃꯥꯏꯅ ꯄꯨꯡꯍꯥꯡ ꯍꯥꯡꯉ ꯂꯩꯔꯦ꯫ ꯑꯗꯣ ꯁꯤ ꯌꯦꯡꯕꯗꯗꯤ ꯀꯨꯡꯕ ꯀꯔꯤꯝ ꯃꯥꯟꯗ꯭ꯔꯦꯀꯣ꯫ ꯑꯗꯣ ꯁꯤꯈꯩꯗꯤ ꯈꯥꯛꯄꯤꯔꯒꯦ, ꯃꯅꯥ ꯑꯃꯅꯤ ꯑꯃꯅꯤꯒ ꯃꯄꯥꯟ ꯁꯥꯠꯄꯁꯤꯒ꯫ ꯑꯗꯣ ꯑꯩꯈꯣꯏꯅ ꯍꯧꯖꯤꯛ ꯍꯦꯛꯏꯁꯤꯅ ꯇꯨ ꯃꯌꯥꯝ, ꯁꯤ ꯃꯌꯥꯝ ꯂꯩꯔꯦ, ꯐꯅꯌꯥꯝ ꯍꯦꯛꯑꯦ꯫ ꯍꯧꯖꯤꯛ ꯐꯥꯎꯕꯗ ꯅꯥꯀꯨꯞꯄꯤꯁꯤ ꯑꯩꯈꯣꯏ ꯍꯧꯖꯤꯛ ꯍꯦꯛꯂꯛꯏꯁꯦ ꯕꯥꯁꯀꯦꯠ ꯀꯌꯥ ꯁꯨꯔꯦ? ꯑꯍꯨꯝ, ꯇꯔꯨꯛ, ꯕꯥꯁꯀꯦꯠ ꯇꯔꯨꯛ ꯁꯨꯈ꯭ꯔꯦ꯫ ꯑꯗꯨꯒ ꯑꯁꯤ ꯇꯔꯨꯛ ꯃꯈꯥꯏ ꯍꯥꯏꯇꯥꯔꯦ, ꯑꯁꯤ ꯇꯪꯈꯥꯏ ꯑꯃꯒ ꯍꯦꯛꯆꯜꯂꯛꯑꯦ꯫ ꯁꯤꯁꯤꯐꯥꯎꯇꯗꯤ ꯍꯥꯟꯅꯒꯤ ꯑꯆꯧꯕꯗꯨꯅꯤꯀꯣ, ꯁꯤꯗꯤ ꯃꯆꯥꯅꯤ꯫ ꯑꯗꯨꯏꯁꯨ ꯁꯤꯁꯨ ꯈꯔ ꯂꯦꯜꯂꯅꯤ, ꯋꯥꯡꯗꯤ ꯋꯥꯡꯉꯒ ꯁꯤꯁꯦ ꯈꯤꯇꯪ ꯀꯩꯅꯣ ꯇꯧꯗꯦ꯫ ꯀꯔꯝ ꯑꯗꯨ ꯄꯔꯦꯡꯗꯨꯗ? ꯇꯣ, ꯑꯩꯈꯣꯏꯅ ꯍꯧꯖꯤꯛ ꯍꯦꯛꯂꯛꯏꯁꯦ ꯁꯤ ꯂꯩꯔꯦ꯫ ꯀꯣꯝꯄꯥꯛ ꯑꯆꯧꯕꯗꯨꯅꯤꯀꯣ ꯃꯌꯥꯝ, ꯆꯣꯜꯂꯦ ꯀꯣꯝꯄꯥꯛ, ꯆꯟꯗ꯭ꯔꯦ꯫ ꯆꯣꯜꯂꯦ꯫ ꯍꯟꯗꯛꯅ ꯍꯦꯜꯂꯦꯀꯣ ꯌꯥꯝꯅ ꯊꯣꯛꯄ꯫ ꯃꯃꯥꯡꯒꯤꯗꯅ ꯁꯤ ꯀꯣꯝꯄꯥꯛ ꯑꯃꯈꯛꯇ ꯅꯠꯇ꯭ꯔ ꯊꯣꯛꯄꯗꯣ? ꯑꯃꯈꯛꯇꯪ꯫ ꯍꯟꯗꯛꯀꯤꯅ ꯆꯥꯡ ꯆꯞ ꯃꯥꯟꯅꯈ꯭ꯔꯦ꯫ ꯆꯥꯡ ꯆꯞ ꯃꯥꯟꯅꯔꯛꯀꯅꯤ꯫ ꯑꯌꯥꯝꯕ ꯃꯔꯨ ꯂꯧꯔ ꯍꯨꯟꯈꯤꯕꯗꯣ꯫ ꯑꯗꯨꯗꯒꯤ꯫ ꯃꯥꯅꯤ꯫ ꯃꯌꯥꯝ, ꯁꯥ ꯃꯔꯣꯏ, ꯀꯩꯅꯣ, ꯑꯋꯥ ꯐꯗꯤꯒꯣꯝ, ꯁꯥ ꯃꯔꯣꯏꯗꯣ ꯑꯗꯨꯁꯨ ꯍꯦꯛꯄ ꯂꯣꯏꯔꯦ꯫ ꯁꯤꯂꯥꯗꯤ ꯅꯥꯀꯨꯞꯄꯤ ꯍꯧꯖꯤꯛ ꯀꯟꯅ ꯂꯦꯜꯂꯤ꯫ ꯃꯥ ꯅꯥꯀꯨꯞꯄꯤ ꯋꯥꯠꯂꯤ ꯈꯔ ꯂꯣꯏꯒꯗꯕ꯫ ꯅꯥꯀꯨꯞꯄꯤꯗꯤ ꯌꯥꯝꯃꯦ꯫ ꯑꯗꯨꯗꯨꯅ ꯑꯩ ꯀꯩꯅꯣꯁꯦ, ꯅꯄꯥꯛꯄꯤꯁꯦ ꯑꯃꯨꯛ ꯍꯦꯛꯄ ꯍꯧꯖꯤꯜꯂꯛꯑꯒꯦ꯫ ꯍꯥꯏꯗꯤ ꯏꯕꯥꯅꯤ ꯑꯃꯃꯝ ꯁꯨꯝ ꯉꯥꯏꯅ ꯂꯩꯔꯒꯗꯤ ꯀꯩꯅꯣ ꯇꯧꯔꯅꯤ, ꯊꯦꯡꯉꯅꯤꯕꯀꯣ, ꯄꯣꯠꯁꯦ ꯌꯥꯝꯕꯅꯤꯅ꯫ ꯑꯗꯨꯅ ꯅꯄꯥꯛꯄꯤ ꯑꯃꯨꯛ ꯑꯩ ꯍꯦꯛꯄ ꯍꯧꯖꯤꯜꯂꯛꯑꯒꯦ꯫ ꯍꯥꯏꯗꯤ ꯅꯄꯥꯛꯄꯤꯁꯦ ꯑꯃꯨꯛ ꯍꯦꯛꯄꯁꯦ ꯀꯩꯅꯣ ꯇꯧꯕꯅꯤꯅ, ꯃꯀꯥꯁꯦ ꯑꯅꯧꯕꯁꯤꯗꯒ ꯈꯔ ꯅꯟꯊꯦꯛꯅꯔꯒ ꯊꯨꯗꯦꯛ ꯈꯣꯠꯇꯦꯛ ꯇꯧꯔꯗꯤ ꯍꯦꯛꯇ ꯄꯠꯂꯦꯕꯀꯣ꯫ ꯑꯗꯨꯅ ꯈꯔ ꯌꯦꯡꯉ ꯌꯦꯡꯉ ꯍꯦꯛꯄꯤꯕ꯫ ꯌꯥꯝ ꯅꯧꯋꯦ ꯅꯄꯥꯛꯄꯤꯁꯦ꯫ ꯍꯥꯏꯗꯤ ꯁꯤꯗ ꯁꯥꯕ ꯍꯧꯔꯛꯑꯕꯅꯤꯅ ꯅꯄꯥꯛꯄꯤꯁꯦ ꯀꯨꯏꯅꯁꯨ ꯂꯩꯔꯔꯣꯏ, ꯈꯔ ꯂꯩꯔꯗꯤ ꯂꯣꯏ ꯁꯤꯈ꯭ꯔꯅꯤ꯫ ꯅꯄꯥꯛꯄꯤꯗꯤ ꯗꯦꯜꯂꯤꯗ ꯆꯍꯤ ꯆꯨꯞꯄ ꯊꯥꯕ ꯌꯥꯗꯦ꯫ ꯃꯥ ꯁꯤꯒꯤ ꯑꯁꯥꯕꯁꯦ ꯈꯥꯡꯕ ꯉꯝꯗꯦꯕꯀꯣ꯫ ꯑꯗꯨꯅ ꯍꯧꯖꯤꯛ ꯐꯔꯦ ꯍꯥꯏꯁꯦ ꯑꯗꯨꯝ ꯕꯔ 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 ꯄꯠꯂ ꯁꯤꯈ꯭ꯔꯅꯤ꯫ ꯐꯅ ꯑꯏꯪꯕꯗ ꯊꯝꯃꯁꯨ, ꯑꯗꯒꯤ ꯒ꯭ꯔꯤꯟ ꯅꯦꯠ ꯈꯜꯂꯁꯨ ꯎꯄꯥꯏ ꯂꯩꯇꯦ꯫ ꯇ꯭ꯔꯥꯏ ꯇꯧꯕ ꯌꯥꯕ ꯇꯧꯔꯦ, ꯍꯣꯠꯅꯕ ꯀꯟꯕꯅꯦ ꯑꯗꯨꯗꯤ꯫ ꯃꯥꯅꯤ꯫ ꯐꯅ ꯀꯟꯅꯗꯤ ꯍꯣꯠꯅꯩ, ꯈꯨꯝꯖꯤꯟꯗꯅ, ꯒ꯭ꯔꯤꯟ ꯅꯦꯠ ꯈꯟꯗꯅ, ꯑꯗꯨ ꯌꯥꯗꯦ꯫ ꯊꯣꯏꯊꯣꯏ ꯑꯃꯨꯛ ꯂꯥꯛꯑꯕꯣ? ꯑꯁ! ꯑꯁ, ꯐꯨꯔꯤꯠꯅꯦ ꯅꯪ ꯂꯤꯠꯂꯤꯗꯣ꯫ ꯀꯩꯅꯣ? ꯐꯨꯔꯤꯠ ꯁꯦꯠꯂ ꯂꯥꯛꯑꯦ꯫ ꯃꯌꯥꯝ, ꯕ꯭ꯂꯦꯁꯤꯁꯦ ꯗ꯭ꯔꯦꯁ ꯐꯖꯕ ꯑꯃ ꯁꯦꯠꯂ ꯂꯥꯛꯑꯦ ꯇꯨ꯫ ꯀꯅꯥꯏ ꯐꯨꯔꯤꯠꯅꯣ ꯃꯥ ꯁꯦꯠꯂꯛꯏꯁꯦ? ꯍꯧꯖꯤꯛ ꯄꯣꯠ ꯍꯦꯛꯄꯁꯦ ꯂꯣꯏꯗ꯭ꯔꯤ, ꯈꯔ ꯋꯥꯠꯂꯤ꯫ ꯅꯄꯥꯛꯄꯤꯁꯦ ꯑꯩ ꯁ꯭ꯋꯥꯏꯒꯤ ꯁꯤꯃꯨꯛ ꯌꯥꯝꯅꯗꯤ ꯍꯦꯛꯑꯦ, ꯑꯗꯨꯁꯨ ꯍꯦꯛꯀꯗꯧꯕ ꯈꯔ ꯋꯥꯠꯂꯤ꯫ ꯁꯤꯗ ꯁꯤꯂꯥ ꯅꯥꯀꯨꯞꯄꯤ ꯂꯦꯟꯕꯗ ꯃꯥꯁꯨ ꯋꯥꯔꯦ ꯉꯁꯤꯒꯤ꯫ ꯐꯅ ꯀꯨꯏꯔꯦ ꯅꯥꯀꯨꯞꯄꯤ ꯂꯦꯜꯂꯛꯏꯁꯦ꯫ ꯑꯩ ꯈ꯭ꯋꯥꯡꯁꯤꯁꯨ ꯅꯥꯏꯌꯦꯕ꯫ ꯑꯗꯣ ꯁꯤꯗ ꯀꯣꯝꯄꯥꯛ ꯑꯃ ꯄꯨꯔꯥ ꯁ꯭ꯇꯤꯜ ꯀꯣꯝꯄꯥꯛ ꯑꯃ ꯄꯤꯛ ꯊꯟꯈ꯭ꯔꯕꯅꯦ, ꯑꯆꯧꯕ ꯀꯣꯝꯄꯥꯛꯇꯣ꯫ ꯑꯗꯨꯒ ꯁꯤꯒꯤ ꯇꯞꯁꯤꯁꯨ ꯍꯧꯖꯤꯛ ꯄꯤꯛ ꯊꯟꯖꯜꯂꯛꯑꯦ꯫ ꯅꯥꯀꯨꯞꯄꯤ ꯑꯅꯤꯁꯤꯅ ꯂꯣꯏꯔꯦ ꯂꯦꯟꯕ꯫ ꯁꯤꯁꯤꯃꯒ ꯁꯤꯃꯒ꯫ ꯁꯤꯗ ꯂꯦꯟꯈꯤꯕ ꯅꯥꯀꯨꯞꯄꯤꯁꯦ ꯑꯅꯧꯕ ꯀꯛꯈꯤꯕꯗꯨꯅ ꯌꯥꯝ ꯐꯖꯈ꯭ꯔꯖꯥꯠꯅꯤ ꯅꯥꯀꯨꯞꯄꯤꯗꯣ꯫ ꯁꯤ ꯃꯈꯥꯗ ꯂꯩ꯫ ꯑꯗꯣ ꯁꯤ ꯑꯅꯤꯁꯤꯅ ꯃꯥꯏ ꯅꯥꯀꯨꯞꯄꯤ ꯂꯦꯟꯕ ꯂꯣꯏꯔꯅꯤ꯫ ꯃꯊꯛꯁꯦ ꯌꯦꯡꯉꯨ, ꯉꯁꯥꯏ ꯐꯖꯔꯝꯕꯗꯣ꯫ ꯁꯤ ꯅꯥꯜꯂꯦ, ꯁꯪꯇ꯭ꯔꯤꯛ ꯁꯪꯅ ꯎꯔꯝꯕꯗꯣ ꯃꯊꯛꯁꯦ꯫ ꯑꯗꯨꯒ ꯃꯈꯥꯁꯤꯁꯦ ꯄꯨꯡꯀꯣꯛ ꯀꯣꯛꯂꯛꯑꯅꯤ꯫ ꯑꯩꯈꯣꯏꯒꯤ ꯃꯔꯨ ꯀꯣꯛꯄ ꯖꯩꯒ ꯇꯧꯈꯤꯕꯗꯣ ꯉꯥꯏꯔꯦ꯫ ꯑꯉꯥꯡ ꯃꯔꯨ ꯀꯣꯛꯑꯒ ꯁꯤꯠ ꯅꯥꯜ ꯂꯩꯕꯗꯣ꯫ ꯖꯒꯥꯁꯦ ꯁꯤꯅ ꯆꯥꯎꯕꯅꯤꯅ ꯑꯃꯨꯛ꯫ ꯀꯔꯤ? ꯖꯒꯥꯁꯦ ꯁꯤꯅ ꯃꯇꯤꯛꯁꯦ ꯆꯥꯎꯕꯅꯤꯅꯅꯦ꯫ ꯅꯨꯡꯉꯥꯏꯕ꯭ꯔꯥ? ꯑꯍꯥꯟꯕ ꯂꯦꯟꯕꯗꯣ ꯑꯗꯨꯗ ꯈꯛꯇꯪ ꯍꯥꯡꯉꯛꯑꯕꯅꯤꯅ꯫ ꯁꯤꯒꯤ ꯃꯊꯛꯀꯩꯁꯦ ꯀꯛꯊꯠꯀꯦ꯫ ꯃꯈꯨꯝ ꯌꯥꯎꯔꯗꯤ ꯑꯅꯤ ꯊꯣꯛ ꯌꯥꯒꯗꯧꯅꯤ, ꯃꯈꯨꯝꯗꯣ ꯂꯩꯇꯕ꯫ ꯑꯗꯨꯒꯤ ꯁꯤ ꯍꯦꯟꯒꯠꯄꯁꯦ ꯂꯦꯟꯕ ꯈꯣꯠꯄꯗꯁꯨ ꯅꯨꯡꯉꯥꯏꯇꯦ꯫ ꯑꯗꯨꯒ ꯍꯌꯦꯡ ꯅꯣꯡꯖꯨ ꯊꯥ ꯌꯧꯔꯛꯑꯗꯤ ꯑꯃꯨꯛ ꯐꯔꯛ ꯇꯥꯅꯦꯕ ꯏꯁꯤꯡ ꯇꯨꯡꯁꯤꯟꯗꯅ꯫ ꯁꯤꯒꯤ ꯀꯩꯅꯣꯁꯦ ꯀꯛꯊꯠꯀꯦ, ꯃꯊꯛꯀꯤ ꯁꯔꯨꯛꯁꯦ꯫ ꯅꯍꯥꯟꯈꯩ ꯃꯔꯣꯏ ꯍꯧꯕꯗꯨꯗ ꯀꯛꯄ ꯌꯥꯗ ꯂꯩꯕꯅꯤ꯫ ꯃꯌꯥꯝ ꯌꯦꯡꯉꯣ꯫ ꯌꯨꯝꯗ ꯂꯝꯄꯥꯛ ꯂꯝꯄꯥꯛꯀ ꯊꯥꯔꯒ ꯍꯧꯕꯗꯣ, ꯑꯗꯨꯗꯨꯒꯤ ꯇꯥꯏꯞꯇ ꯇꯧꯕ ꯋꯥꯅꯤ꯫ ꯁꯤ ꯕꯣꯛꯁꯀꯤꯁꯦ ꯁꯤꯗꯤ ꯌꯥꯝ ꯆꯥꯎꯋꯦ꯫ ꯑꯗꯨꯒ ꯀꯩꯅꯣꯁꯦ꯫ ꯃꯅꯨꯡꯗ ꯃꯆꯥ ꯌꯥꯎꯔꯤꯁꯤꯅꯅꯦ꯫ ꯂꯦꯟꯊꯠꯈ꯭ꯔꯕ? ꯂꯦꯟꯊꯠꯈꯤꯕꯗꯤ꯫ ꯂꯦꯟꯊꯠꯈꯤꯕ ꯍꯥꯏꯕꯗꯤ ꯀꯩꯅꯣꯗꯣ꯫ ꯃꯔꯨꯗꯒꯤ ꯊꯥꯕꯗ ꯂꯦꯟꯁꯨ ꯂꯦꯟꯈ꯭ꯔꯕꯅꯤ꯫ ꯑꯩꯅ ꯁꯤꯗꯒꯤ ꯂꯦꯜꯂꯅ ꯉꯔꯥꯡ ꯅꯍꯥꯟ꯫ ꯈꯨꯐ ꯑꯃꯅꯤ꯫ ꯃꯈꯣꯛꯁꯤ ꯎꯇꯨ ꯎꯇꯨ ꯆꯥꯎ꯫ ꯍꯦꯛꯄꯁꯦ ꯋꯥꯔꯁꯨ ꯅꯨꯡꯉꯥꯏꯕ ꯐꯥꯎꯋꯦ ꯑꯗꯨꯅꯤ ꯃꯌꯥꯝ꯫ ꯅꯨꯡꯉꯥꯏꯌꯦ꯫ ꯑꯩꯅ ꯀꯩꯅꯣ ꯄꯣꯊꯥꯏꯗꯨꯅ ꯅꯨꯡꯁꯥꯒꯤ ꯅꯠꯇꯦꯗ꯫ ꯈ꯭ꯋꯥꯡ ꯅꯥꯕꯗꯣ꯫ ꯈ꯭ꯋꯥꯡꯁꯦ ꯀꯣꯟꯊꯔꯒ ꯁꯨꯃꯥꯏꯅ ꯇꯧꯕꯁꯦ, ꯁꯤ ꯀꯨꯏꯅ ꯂꯩꯕ ꯌꯥꯗꯦ ꯍꯥꯏꯕ꯫ ꯁꯤꯗꯅ ꯇꯨꯅꯤꯡꯈꯣꯛ, ꯇꯨꯅꯤꯡꯈꯣꯛꯁꯦ ꯃꯌꯥꯝ ꯄꯥꯝꯃꯦ ꯍꯥꯏꯕ ꯌꯥꯎꯔꯛꯑꯦ꯫ ꯑꯗꯣ ꯍꯧꯖꯤꯛ ꯃꯔꯥ ꯇꯥꯟꯕꯗꯤ ꯐꯔꯛ ꯈꯤꯇꯪ ꯇꯥꯈꯤꯅꯤ, ꯃꯃꯥꯡꯗ ꯂꯣꯏ ꯇꯥꯟꯊꯣꯛꯑ ꯌꯣꯟꯕꯒꯤ ꯃꯔꯥꯁꯦ ꯇꯥꯕ ꯈꯔ ꯋꯥꯠꯈꯤꯅꯦꯕꯀꯣ꯫ ꯑꯗꯨꯅ ꯄꯥꯝꯕꯤ ꯄꯥꯝꯕꯤꯗꯪ ꯑꯣꯏꯅ ꯀꯩꯅꯣ ꯇꯧꯔꯒꯦ, ꯄꯨꯊꯣꯔꯛꯑꯒꯦ꯫ ꯇꯨꯅꯤꯡꯈꯣꯛꯁꯦ ꯑꯩꯅ ꯌꯥꯝ ꯉꯥꯎꯖꯕ ꯄꯣꯠꯅꯤ꯫ ꯇꯨꯅꯤꯡꯈꯣꯛꯁꯦ? ꯃꯌꯥꯡ ꯃꯇꯣꯟꯅꯦ꯫ ꯐꯗꯤꯒꯣꯝꯗꯤ ꯑꯩꯅ ꯏꯄꯥꯝ ꯄꯥꯝꯖꯗꯦ꯫ ꯏꯔꯣꯝꯕꯗ ꯐꯗꯤꯒꯣꯝꯗꯤ ꯑꯩꯗꯤ ꯊꯥꯛꯇ꯭ꯔꯁꯨ ꯀꯩꯁꯨ ꯀꯥꯏꯗꯦꯕ꯫ ꯁꯤꯁꯤꯅ ꯍꯦꯟꯅ ꯗꯔꯀꯥꯔ ꯑꯣꯏ꯫ ꯃꯌꯥꯝ ꯍꯧꯖꯤꯛꯅ ꯀꯦꯡꯉꯣꯏ ꯁꯤꯗ ꯍꯦꯛꯑꯦꯀꯣ꯫ ꯁꯤꯗ ꯍꯦꯛꯏ ꯀꯦꯡꯉꯣꯏ꯫ ꯁꯤꯅ ꯂꯣꯏꯁꯤꯜꯂꯛꯑꯦ꯫ ꯁꯣꯝꯒꯤꯁꯤꯅ ꯃꯄꯥꯟ ꯀꯌꯥ ꯁꯥꯠꯇꯦ, ꯑꯁꯣꯝꯗ ꯍꯦꯛꯂꯛꯄꯁꯤꯅ ꯃꯄꯥꯟ ꯂꯥꯛꯑꯦ꯫ ꯎꯔꯨꯝ ꯑꯣꯏꯕꯁꯤꯗꯔ ꯀꯩꯅꯣ ꯁꯣꯝꯒꯤꯁꯤꯅ ꯐꯖꯩ꯫ ꯃꯃꯥꯡ ꯍꯦꯛꯄꯗꯨꯅꯗꯤ ꯃꯁꯛꯁꯦ ꯇꯦꯡꯉꯣꯟ ꯃꯥꯜꯂꯦ꯫ ꯑꯁꯣꯝ ꯅꯥꯀꯟꯒꯤꯗꯨꯔꯣ? ꯃꯃꯥꯡ ꯍꯦꯛꯄꯗꯤ ꯁꯤꯒꯤ ꯃꯃꯥꯡ ꯑꯍꯥꯟꯕ ꯍꯦꯛꯈꯤꯕꯗꯣ꯫ ꯑꯗꯨ ꯃꯁꯛꯇꯤ ꯀꯦꯡꯉꯣꯏ ꯃꯥꯜꯂꯦꯕ꯫ ꯅꯪꯅ ꯂꯧꯕꯨꯛꯇ ꯍꯧꯕꯗꯣ, ꯑꯗꯨꯒꯤ ꯋꯥꯈꯜꯗ꯫ ꯍꯧꯖꯤꯛ ꯅꯨꯡꯒꯥꯏ ꯄꯦꯔꯨꯛ ꯈꯛꯇ ꯉꯥꯏꯔꯦ ꯍꯦꯛꯀꯗꯧꯕ, ꯅꯨꯡꯒꯥꯏ ꯄꯦꯔꯨꯛ ꯂꯦꯜꯂꯒ꯫ ꯑꯩꯈꯣꯏ ꯉꯁꯤꯒꯤ ꯄꯣꯠ ꯍꯦꯛꯄ ꯁꯤꯅ ꯂꯥꯁꯅꯦ, ꯑꯔꯣꯏꯕꯅꯦ꯫ ꯐꯅ ꯀꯨꯏꯅ ꯆꯪꯉꯤ꯫ ꯌꯦꯅꯝꯁꯦ ꯌꯥꯝ ꯌꯥꯝꯃꯦ꯫ ꯁꯤꯅ ꯅꯨꯡꯒꯥꯏ ꯄꯦꯔꯨꯛ, ꯅꯨꯡꯒꯥꯏ ꯄꯦꯔꯨꯛꯁꯤꯗꯤ ꯌꯥꯝ ꯊꯣꯛꯑꯦ ꯍꯟꯗꯛ꯫ ꯍꯥꯏꯗꯤ ꯆꯔꯟ ꯆꯜ ꯀꯩꯅꯣ ꯇꯧꯋꯦꯕꯀꯣ꯫ ꯃꯃꯥꯡꯒꯤꯗꯨꯅ ꯍꯦꯛꯇ ꯆꯪꯉꯒ꯫ ꯃꯃꯥꯡꯒꯤꯗꯨꯅ ꯐꯖꯩꯌꯦꯕ꯫ ꯍꯥꯏꯗꯤ ꯃꯌꯥꯝ ꯊꯣꯛꯄꯗꯣ ꯕꯣꯔꯥ ꯑꯃꯗꯤ, ꯍꯟꯗꯛꯇꯤ ꯌꯥꯝ ꯊꯣꯛꯑꯣꯏ꯫ ꯁꯤꯅ ꯐꯛꯄꯥꯏꯅꯦ꯫ ꯐꯛꯄꯥꯏꯁꯤꯁꯨ ꯍꯟꯗꯛ ꯅꯣꯡ ꯆꯨꯔꯨꯕꯗꯒꯤ ꯕꯥꯛ ꯂꯥꯎ ꯀꯥꯞꯈꯠꯈꯤꯕꯅꯤ꯫ ꯃꯊꯪꯗ ꯌꯣꯜꯂꯛꯀꯦ ꯐꯛꯄꯥꯏꯁꯦ꯫ ꯐꯛꯄꯥꯏꯁꯤꯗꯤ ꯌꯥꯝ ꯌꯣꯟꯕ ꯌꯥꯔꯣꯏ, ꯏꯟꯖꯥꯡ ꯑꯣꯏꯅ ꯆꯥꯕ ꯌꯥꯕ ꯅꯠꯇꯕꯅꯤꯅ꯫ ꯄꯦꯀꯦꯠ ꯃꯆꯥ ꯁꯦꯝꯃꯒ꯫ ꯌꯥꯟꯁꯟꯅꯈꯤꯕ꯫ ꯀꯩꯒꯨꯝꯕ ꯑꯃ ꯍꯦꯛꯄꯗ ꯄꯦꯀꯦꯠ ꯃꯆꯥ ꯃꯆꯥ ꯁꯦꯝꯃꯒꯀꯣ꯫ ꯅꯠꯇ꯭ꯔꯁꯨ ꯂꯨꯄꯥ 10 10ꯃꯨꯛꯀꯤ ꯆꯥꯡꯗꯀꯣ, ꯄꯦꯀꯦꯠ ꯃꯆꯥ ꯃꯆꯥ ꯁꯦꯝꯕꯤꯔ ꯂꯣꯏꯔꯦ꯫ ꯍꯥꯏꯗꯤ ꯂꯐꯨ ꯏꯔꯣꯟꯕꯗ ꯍꯥꯞꯀꯗꯧꯅꯤ, ꯃꯥ ꯀꯩ ꯁꯤꯡꯖꯨꯒ ꯍꯥꯞ ꯃꯥꯅꯤꯀꯣ, ꯍꯩꯅꯕ ꯃꯤꯗꯤ꯫ ꯍꯛꯆꯥꯡꯒꯗꯤ ꯌꯥꯝ ꯀꯥꯟꯅꯩ ꯍꯥꯏꯕꯅꯤ꯫ ꯃꯌꯥꯝ ꯂꯣꯏꯔꯦ ꯉꯁꯤꯒꯤ ꯄꯣꯠ ꯍꯦꯛꯄ꯫ ꯁꯤꯗꯩꯗ ꯅꯥꯀꯨꯞꯄꯤ, ꯀꯩꯅꯣꯁꯦ, ꯄꯦꯔꯨꯛꯁꯦ ꯂꯩꯔꯦ, ꯅꯨꯡꯒꯥꯏ ꯄꯦꯔꯨꯛꯁꯦ, ꯅꯥꯀꯨꯞꯄꯤ ꯁꯤꯗꯩꯗ ꯑꯅꯤ ꯂꯩꯔꯦ, ꯅꯄꯥꯛꯄꯤ ꯁꯤꯗ ꯂꯩꯔꯦ, ꯅꯄꯥꯛꯄꯤꯒꯤ ꯃꯈꯥꯗ ꯑꯋꯥ ꯐꯗꯤꯒꯣꯝ ꯂꯩꯈ꯭ꯔꯦ, ꯑꯗꯨꯒ ꯁꯤꯗꯅ ꯀꯩꯅꯣꯁꯨ꯫ ꯀꯔꯤꯑꯕ, ꯀꯦꯡꯉꯣꯏ꯫ ꯑꯩꯅ ꯌꯥꯝ ꯄꯥꯝꯃꯦ ꯍꯥꯏꯕꯗꯣ ꯀꯔꯤꯗꯣ? ꯇꯨꯅꯤꯡꯈꯣꯛꯁꯨ ꯈꯔ ꯌꯥꯎꯈ꯭ꯔꯦ ꯃꯈꯥꯗ꯫ ꯇꯨꯅꯤꯡꯈꯣꯛꯀ ꯑꯋꯥ ꯐꯗꯤꯒꯣꯝꯒꯅ ꯕꯥꯇꯤꯟꯒꯤ ꯃꯅꯨꯡꯁꯤꯗ, ꯃꯊꯛꯇꯅ ꯅꯄꯥꯛꯄꯤ꯫ ꯑꯩꯈꯣꯏ ꯍꯧꯖꯤꯛ ꯍꯦꯛꯄ ꯂꯣꯏꯔꯦ꯫ ꯁꯦ, ꯍꯦꯛꯄ ꯂꯣꯏꯕꯒꯤ ꯉꯥꯏꯍꯥꯛ ꯄꯣꯊꯥꯔꯤꯅꯤ꯫ ꯅꯪ ꯆꯥꯗꯤ ꯀꯩꯁꯨ ꯂꯥꯛꯑꯔꯣꯏ꯫ ꯆꯥ ꯊꯛꯅꯤꯡꯗꯦꯗ꯫ ꯐꯝꯃꯒ ꯆꯥ ꯉꯥꯏꯔꯤꯗꯣ ꯄꯣꯠ ꯊꯕꯛ ꯁꯨꯕꯒꯤ ꯑꯃ ꯂꯩꯗꯥꯏꯅꯦ꯫ ꯆꯥ ꯊꯛꯄ ꯃꯤꯁꯦ, ꯆꯥ ꯊꯛꯄ ꯃꯤ ꯑꯣꯏꯅꯤꯡꯗꯦ ꯑꯩ꯫ ꯑꯗꯣ ꯊꯕꯛ ꯁꯨꯔꯛꯑꯒꯗꯤ ꯁꯨꯝ ꯁꯤꯗꯩꯗ ꯃꯇꯦꯛ ꯃꯌꯥꯒꯤ ꯅꯠꯇꯕꯅ ꯀꯩꯒꯨꯝꯕ ꯑꯃ ꯆꯥꯔ ꯊꯛꯑꯒ ꯄꯣꯊꯥꯔꯤꯅꯦ ꯑꯗꯨꯗ꯫ ꯑꯗꯣ ꯑꯩ ꯆꯥ ꯊꯛꯄ ꯇꯜꯂꯦ ꯍꯥꯏꯕ꯫ ꯑꯩꯈꯣꯏ ꯍꯤꯡꯒꯣꯜꯁꯦ ꯄꯨꯡꯀꯣꯛ ꯀꯣꯛꯈ꯭ꯔꯦ꯫ ꯃꯊꯛꯁꯦ ꯁꯪꯇ꯭ꯔꯤꯛ ꯁꯪꯕꯗꯣ ꯃꯔꯨ ꯀꯣꯛꯄ ꯃꯤꯗꯨ ꯉꯥꯏꯔꯦ꯫ ꯃꯌꯥꯝ ꯀꯩꯅꯣ ꯇꯧꯔꯒꯦ, ꯂꯣꯏꯁꯜꯂꯒꯦ꯫